ꯃꯌꯥꯝ ꯄꯨꯝꯅꯃꯛꯄꯨ ꯈꯨꯔꯨꯝꯖꯔꯤ꯫ ꯍꯧꯖꯤꯛ ꯍꯧꯖꯤꯛ ꯃꯅꯤꯄꯨꯔꯒꯤ ꯂꯩꯔꯤꯕ ꯏꯔꯥꯡꯁꯤꯗ ꯇꯣꯉꯥꯟ ꯇꯣꯉꯥꯟꯕ ꯑꯗꯨꯒꯨꯝꯕ ꯃꯤꯑꯣꯏꯁꯤꯡꯅ ꯀꯟꯗꯦꯝ ꯇꯧꯕꯒꯤ ꯑꯗꯨꯒꯨꯝꯕ ꯐꯣꯇꯣ, ꯚꯤꯗꯤꯑꯣ ꯑꯗꯒꯤ ꯁ꯭ꯇꯦꯇꯁ ꯊꯥꯒꯠꯂꯛꯄ ꯀꯌꯥ ꯑꯃꯗꯤ ꯎꯏ꯫ ꯍꯥꯏꯔꯤꯕ ꯑꯗꯨꯒꯨꯝꯕ ꯃꯅꯤꯄꯨꯔꯒꯤ ꯑꯋꯥꯕ ꯃꯌꯥꯝꯁꯦ, ꯃꯁꯤ ꯏꯟꯗꯤꯌꯥꯗ ꯂꯩꯔꯤꯕ ꯑꯗꯨꯒꯨꯝꯕ ꯃꯤꯑꯣꯏꯁꯤꯡꯅ ꯈꯪꯅꯔꯛꯄ, ꯄ꯭ꯔꯤꯊꯤꯕꯤꯁꯤꯗ ꯂꯩꯔꯤꯕ ꯃꯤꯑꯣꯏꯁꯤꯡꯅ ꯈꯪꯅꯔꯛꯄ, ꯈꯪꯅ ꯈꯪꯅ, ꯇꯥꯅ ꯇꯥꯅ, ꯎꯅ ꯎꯅ ꯇꯥꯁꯟꯅꯗ꯭ꯔꯤꯕ ꯃꯌꯥꯝ ꯑꯃ, ꯃꯁꯤ ꯁꯨꯡꯁꯣꯏ ꯁꯣꯏꯗꯅ ꯇꯥꯗꯕ ꯌꯥꯔꯛꯇꯕ, ꯈꯪꯗꯕ ꯌꯥꯔꯛꯇꯕ, ꯎꯅ ꯎꯅ ꯑꯗꯨꯝ ꯂꯩꯔꯤꯅꯦꯅ ꯍꯥꯟꯅꯗꯒꯤ ꯂꯩꯔꯛꯏꯁꯦ ꯊꯥ 16 ꯁꯨꯔꯦ꯫ ꯁꯤꯗꯤ ꯑꯩꯅ ꯏꯪꯂꯤꯁꯇ ꯍꯥꯏ, ꯍꯤꯟꯗꯤꯗ ꯍꯥꯏ ꯅꯠꯇꯦ꯫ ꯁꯤꯗꯤ ꯑꯩꯈꯣꯏꯅ ꯍꯥꯏꯁꯤꯗꯤ ꯏꯆꯤꯟ ꯏꯅꯥꯎꯁꯤꯡꯗ, ꯑꯩꯒꯤ ꯏꯊꯛ ꯊꯣꯡꯕꯁꯤꯡꯗ, ꯑꯩꯒꯤ ꯏꯈꯥ ꯇꯥꯕꯁꯤꯡꯗ ꯑꯩꯅ ꯍꯥꯏꯖꯕꯅꯦ, ꯑꯩꯈꯣꯏꯒꯤ ꯇꯤꯝꯒꯤ ꯊ꯭ꯔꯨꯗꯒꯤ ꯍꯥꯏꯖꯔꯤꯅꯦ꯫ ꯀꯪꯂꯩꯆꯥ ꯑꯃ ꯑꯣꯏꯅ ꯌꯦꯡꯉꯀꯥꯟꯗ ꯀꯔꯤ ꯂꯥꯜꯂꯤ, ꯀꯔꯤ ꯁꯣꯏꯔꯤ ꯁꯤꯗꯤ ꯑꯩꯈꯣꯏꯒꯤ ꯏꯇꯤꯛ ꯅꯠꯇꯦ꯫ ꯇꯁꯦꯡꯅ ꯂꯥꯜꯂꯤ ꯆꯨꯝꯃꯤ ꯍꯥꯏꯕꯗꯨ ꯑꯩꯈꯣꯏꯒꯤ ꯏꯇꯤꯛ ꯅꯠꯇꯦꯕ꯫ ꯑꯗꯨꯕꯨ ꯇꯧꯔꯤꯕ ꯊꯕꯛꯁꯦ ꯃꯁꯤꯃꯗꯤ ꯁꯣꯏꯔꯦ, ꯃꯤꯁꯥꯏꯜ ꯑꯦꯇꯦꯛ ꯇꯧꯔꯛꯏꯁꯤꯃꯗꯤ ꯁꯣꯏꯔꯦ, ꯗ꯭ꯔꯣꯟ ꯑꯦꯇꯦꯛ ꯇꯧꯔꯛꯏꯁꯤꯗꯤ ꯁꯣꯏꯔꯦ꯫ ꯁꯤ ꯃꯅꯤꯄꯨꯔ ꯄꯨꯂꯤꯁꯅ ꯂꯥꯎꯊꯣꯛꯑꯕꯅꯦꯕ꯫ ꯑꯗꯨ ꯃꯅꯤꯄꯨꯔ ꯄꯨꯂꯤꯁꯅ ꯂꯥꯎꯊꯣꯛ ꯇꯥꯔꯒꯗꯤ ꯁꯣꯔꯁꯇꯣ ꯃꯅꯤꯄꯨꯔ ꯄꯨꯂꯤꯁꯇꯒꯤ ꯇꯧꯔꯒ ꯃꯁꯤꯃꯗꯤ ꯁꯣꯏꯔꯦ, ꯀꯨꯀꯤ ꯃꯤꯂꯤꯇꯦꯟꯁꯤꯡꯅ ꯇꯧꯔꯛꯏꯕꯁꯤꯡꯁꯦ ꯃꯁꯤ ꯁꯣꯏꯔꯦ ꯍꯥꯏꯕꯁꯤꯃꯗꯤ ꯍꯥꯏꯕꯤꯕ ꯌꯥꯗꯕ꯭ꯔꯥ? ꯍꯥꯏꯐꯝ ꯊꯣꯛꯇꯕ꯭ꯔꯥ? ꯑꯗꯨꯒꯨꯝꯕ ꯐꯦꯃꯁ ꯄꯔꯁꯅꯦꯂꯤꯇꯤꯁꯤꯡꯗꯨꯅ ꯍꯥꯏꯕꯤꯔꯛꯄ ꯇꯥꯔꯒꯗꯤ ꯑꯩꯈꯣꯏꯅ ꯀꯔꯤꯁꯨ ꯂꯩꯇꯕ ꯃꯤꯑꯣꯏ ꯈꯔꯅ ꯑꯩꯈꯣꯏꯅ ꯂꯥꯎꯕꯗ ꯇꯥꯗꯕꯁꯤꯡꯗꯣ ꯃꯗꯨ ꯁꯨꯡꯁꯣꯏ ꯁꯣꯏꯗꯅ ꯇꯥꯔꯛꯀꯗ꯭ꯔꯥ ꯈꯟꯖꯩ꯫ ꯑꯗꯨꯕꯨ ꯃꯅꯤꯄꯨꯔꯒꯤ ꯑꯗꯨꯒꯨꯝꯕ ꯄꯔꯁꯅꯦꯂꯤꯇꯤꯁ, ꯐꯦꯃꯁ ꯄꯔꯁꯅꯦꯂꯤꯇꯤꯁ ꯀꯌꯥ ꯑꯃ ꯃꯅꯤꯄꯨꯔꯗ ꯇꯧꯔꯤꯕ ꯏꯔꯥꯡꯁꯤꯡꯁꯦ ꯇꯁꯦꯡꯅ ꯏꯔꯥꯡ ꯍꯥꯟꯅꯒꯤ ꯏꯔꯥꯡꯗꯨ ꯅꯠꯇꯕ ꯍꯟꯗꯛꯇ ꯁꯦꯞꯇꯦꯝꯕꯔꯒꯤ ꯇꯥꯡ 1ꯁꯤꯗꯒꯤ ꯍꯧꯔꯛꯇꯅ ꯗ꯭ꯔꯣꯟ ꯕꯣꯝꯕꯤꯡ ꯇꯧꯔꯛꯏꯕ, ꯑꯗꯒꯤ ꯑꯃꯨꯛ ꯃꯤꯁꯥꯏꯜ ꯑꯦꯇꯦꯛ ꯇꯧꯔꯛꯏꯕ, ꯁꯤꯒꯤ ꯃꯌꯥꯝꯁꯦ ꯑꯣꯟꯂꯤ ꯀꯟꯗꯦꯝ ꯇꯧꯕꯃꯛꯇꯤ ꯌꯥꯗꯕ꯭ꯔꯥ? ꯃꯈꯣꯏꯁꯦ IAS officer ꯑꯣꯏꯁꯅꯨ, IPS officer ꯑꯣꯏꯁꯅꯨ, ꯇꯣꯉꯥꯟ ꯇꯣꯉꯥꯟꯕ ꯗꯤꯄꯥꯔꯠꯃꯦꯟꯁꯤꯡꯗ ꯑꯗꯨꯒꯨꯝꯕ ꯊꯕꯛ ꯇꯧꯕ ꯃꯤꯑꯣꯏꯁꯤꯡ ꯑꯣꯏꯁꯅꯨ, ꯑꯗꯨꯒ ꯁ꯭ꯄꯣꯔꯠꯁ ꯄꯔꯁꯟ ꯑꯗꯒꯤ ꯑꯦꯛꯇꯔ ꯑꯦꯛꯇ꯭ꯔꯦꯁ ꯂꯩꯔꯤꯕ ꯃꯌꯥꯝꯁꯦ, ꯑꯗꯣ ꯑꯩꯈꯣꯏ ꯀꯔꯤꯃꯠꯇ ꯅꯠꯇꯦ꯫ ꯑꯗꯨ ꯑꯣꯏ ꯇꯥꯔꯒꯁꯨ ꯃꯅꯤꯄꯨꯔꯗ ꯀꯪꯂꯩꯄꯥꯛꯁꯤꯗ ꯇꯧꯔꯤꯕ ꯊꯕꯛꯁꯦ ꯁꯤꯃꯗꯤ ꯂꯥꯜꯂꯤꯍꯦ ꯍꯥꯏꯕ ꯑꯃ, ꯀꯅꯥꯝꯇꯒꯤ ꯃꯤꯆꯪꯗ ꯉꯥꯡꯗ꯭ꯔꯒꯁꯨ ꯖꯁ ꯀꯟꯗꯦꯝ ꯇꯧꯕ, ꯃꯅꯤꯄꯨꯔꯗ ꯇꯧꯔꯤꯕ ꯊꯕꯛꯁꯤꯡꯁꯦ it is wrong, justice ꯅꯠꯇꯦ ꯍꯥꯏꯕꯗꯨꯃꯗꯤ ꯀꯟꯗꯦꯝ ꯇꯧꯐꯝ ꯊꯣꯛꯇꯕ꯭ꯔꯥ? ꯇꯣꯉꯥꯟ ꯇꯣꯉꯥꯟꯕ ꯑꯗꯨꯒꯨꯝꯕ ꯕꯣꯛꯁꯤꯡꯒꯤ ꯏꯚꯦꯟꯠꯇ ꯒꯣꯜ ꯑꯗꯒꯤ ꯋꯥꯔꯜ ꯆꯦꯝꯄꯤꯌꯟꯁꯤꯞ ꯀꯌꯥ ꯑꯃ ꯂꯧꯔꯛꯈꯤꯕ MC Mary ꯀꯣꯝ, ꯐꯣꯔꯃꯔ MP ꯑꯣꯏꯅꯁꯨ ꯂꯩꯔꯝꯃꯤꯕ ꯑꯗꯨꯒꯨꯝꯕ ꯕꯤꯒ ꯄꯔꯁꯅꯥꯂꯤꯇꯤꯁꯤꯡꯁꯤꯅ ꯃꯅꯤꯄꯨꯔꯗ ꯊꯣꯛꯏꯕ ꯑꯗꯨꯒꯨꯝꯕ ꯏꯔꯥꯡ, ꯃꯅꯤꯄꯨꯔꯗ ꯗ꯭ꯔꯣꯟ ꯑꯦꯇꯦꯛ ꯇꯧꯔꯛꯏꯁꯦ ꯃꯁꯤ ꯂꯥꯜꯂꯤꯍꯦꯅ ꯍꯥꯏꯕ ꯃꯇꯝꯗ ꯃꯈꯣꯏꯒꯤ ꯋꯥꯁꯦ ꯃꯌꯥꯝ ꯄꯨꯝꯅꯃꯛꯅ ꯇꯥꯕꯤꯒꯗ꯭ꯔꯅ ꯈꯟꯖꯩ꯫ ꯀꯔꯤꯁꯨ ꯂꯩꯇꯕ ꯑꯩꯈꯣꯏ ꯃꯤꯆꯝ ꯄ꯭ꯔꯖꯥ ꯑꯩꯈꯣꯏꯅ ꯄꯪꯂꯥꯎ ꯂꯥꯎꯔꯒ ꯃꯁꯤ ꯌꯧꯗ꯭ꯔꯕꯅ ꯈꯟꯖꯕ ꯍꯥꯏꯇꯥꯔꯦ ꯑꯩꯈꯣꯏꯒꯤ ꯋꯥꯈꯜꯂꯣꯟꯗ꯫ ꯌꯥꯝ ꯃꯔꯨ ꯑꯣꯏꯅ ꯐꯣꯔꯃꯔ ꯏꯟꯗꯤꯌꯟ ꯐꯨꯠꯕꯣꯜ ꯇꯤꯝꯒꯤ ꯀꯦꯞꯇꯦꯟ ꯂꯩꯔꯤꯕꯅꯤ, ꯂꯩꯔꯤꯕ ꯑꯗꯨꯒꯨꯝꯕ ꯐꯦꯃꯁ ꯄꯔꯁꯅꯥꯂꯤꯇꯤꯁ ꯃꯌꯥꯝ, ꯍꯧꯖꯤꯛ ꯍꯧꯖꯤꯛ ꯄ꯭ꯂꯦ ꯇꯧꯔꯤꯕ, ꯍꯧꯖꯤꯛ ꯍꯧꯖꯤꯛ ꯑꯩꯈꯣꯏꯒꯤ ꯏꯟꯗꯤꯌꯥꯒꯤ ꯄ꯭ꯂꯦꯌꯔꯁꯤꯡ ꯌꯥꯎꯔꯤꯕꯁꯤꯡꯁꯤꯅ ꯀꯟꯗꯦꯝꯗꯪ ꯇꯧꯕꯤꯕ, ꯁꯤ ꯌꯥꯝ ꯇꯉꯥꯏ ꯐꯗꯕ꯭ꯔꯅ ꯈꯟꯖꯩ꯫ ꯑꯗꯨꯒ ꯃꯅꯤꯄꯨꯔꯒꯤ ꯑꯦꯛꯇꯔꯁꯤꯡ, ꯑꯦꯛꯇ꯭ꯔꯦꯁꯁꯤꯡ, ꯑꯐꯥꯎ ꯑꯐꯥꯎꯕ ꯂꯩꯔꯤꯕ ꯃꯌꯥꯝꯁꯦ, ꯃꯈꯣꯏꯅ ꯃꯅꯤꯄꯨꯔꯗ ꯇꯧꯔꯤꯕ ꯊꯕꯛꯁꯤꯡꯁꯦ, ꯃꯅꯤꯄꯨꯔꯗ ꯆꯠꯊꯔꯤꯕ ꯑꯗꯨꯒꯨꯝꯕ ꯃꯤꯑꯣꯠ ꯃꯤꯅꯩ ꯃꯌꯥꯝꯁꯦ, ꯃꯁꯤ ꯀꯟꯗꯦꯝ ꯇꯧꯏ ꯍꯥꯏꯗꯅ, ꯃꯁꯤ ꯄꯨꯝꯅꯃꯛ ꯑꯩꯈꯣꯏꯒꯤ, ꯃꯈꯣꯏꯒꯤ ꯁꯣꯁꯦꯜ ꯃꯤꯗꯤꯌꯥ ꯍꯦꯟꯗꯜꯗꯗꯤ ꯏꯟꯁꯇꯥꯒ꯭ꯔꯥꯝ ꯐꯣꯂꯣꯋꯔ, ꯍꯣꯜ ꯏꯟꯗꯤꯌꯥꯒꯤ ꯑꯗꯨꯒꯨꯝꯕ ꯐꯣꯂꯣꯋꯤꯡ ꯂꯩꯕꯁꯨ ꯃꯌꯥꯝ ꯌꯥꯎꯔꯤꯕꯅꯤ, ꯄ꯭ꯔꯤꯊꯤꯕꯤꯒꯤ ꯇꯣꯉꯥꯟ ꯇꯣꯉꯥꯟꯕ ꯃꯐꯝꯁꯤꯡꯗꯒꯤ ꯐꯣꯂꯣ ꯇꯧꯕꯁꯨ ꯌꯥꯎꯔꯤꯕꯅꯤ꯫ ꯃꯈꯣꯏꯅ ꯃꯅꯤꯄꯨꯔꯒꯤ ꯋꯥꯔꯤꯕ, ꯊꯦꯡꯅꯔꯤꯕ ꯃꯌꯥꯝꯁꯦ, ꯃꯁꯤ ꯈꯔ ꯈꯔ ꯆꯦꯟꯈꯠꯄꯤ ꯇꯥꯔꯒꯗꯤ, ꯈꯔ ꯈꯔ ꯁ꯭ꯇꯦꯇꯁ ꯊꯝꯕꯤ ꯇꯥꯔꯒꯗꯤ, ꯍꯥꯟꯅꯁꯨ ꯊꯝꯕꯤꯔꯝꯕꯗꯤ ꯌꯥꯏ, ꯑꯗꯨꯕꯨ ꯇꯁꯦꯡꯅ ꯃꯁꯤꯗꯩꯁꯤꯗ, ꯑꯗꯒꯤ ꯃꯊꯪ ꯃꯊꯪ ꯍꯥꯏꯔꯛꯄ ꯃꯇꯝꯗ ꯔꯤꯜ ꯁꯦꯝꯃꯤꯕ ꯏꯆꯤꯟ ꯏꯅꯥꯎꯁꯤꯡꯗ ꯃꯅꯤꯄꯨꯔꯒꯤ ꯃꯇꯥꯡꯗ ꯁꯦꯝꯕꯤꯕ, ꯔꯤꯜꯁꯦ ꯀꯃꯥꯏꯅ ꯁꯦꯝꯒꯅꯤ, ꯍꯦꯟꯅ ꯔꯤꯜ ꯁꯦꯝꯃꯤꯕ, ꯍꯥꯟꯅꯗꯒꯤ ꯁꯦꯝꯃꯤꯕ ꯏꯆꯤꯟ ꯏꯅꯥꯎꯁꯤꯡ ꯂꯣꯏ ꯈꯪꯉꯕ ꯉꯥꯛꯇꯅꯤ, ꯏꯆꯦ ꯏꯆꯜꯁꯤꯡ ꯂꯣꯏ ꯈꯪꯉꯕ ꯉꯥꯛꯇꯅꯤ꯫ ꯑꯗꯣ ꯀꯝꯗꯧꯅ, ꯀꯔꯤꯒꯤ ꯊꯤꯝꯗ ꯃꯅꯤꯄꯨꯔ ꯆꯥꯛꯑꯦ, ꯃꯅꯤꯄꯨꯔ ꯏꯁ ꯕꯔꯅꯤꯡ ꯍꯥꯏꯔꯤꯕ ꯊꯤꯝꯁꯤꯗ ꯁꯦꯝꯕꯤ ꯇꯥꯔꯒꯗꯤ, ꯑꯗꯨꯅ ꯃꯦꯒꯤ ꯇꯥꯡ 3, 2023ꯁꯤꯗꯒꯤ ꯇꯧꯔꯛꯏꯕ, ꯍꯧꯖꯤꯛ ꯊꯥ 16 ꯃꯄꯨꯡ ꯐꯥꯔꯒ ꯍꯧꯖꯤꯛ ꯂꯩꯔꯛꯏꯕ ꯑꯗꯨꯒꯨꯝꯕ ꯑꯋꯥꯕ ꯃꯌꯥꯝꯁꯦ, ꯁꯤꯗꯩꯁꯤꯗ ꯑꯗꯨꯒꯨꯝꯕ ꯐꯦꯃꯁ ꯄꯔꯁꯅꯥꯂꯤꯇꯤꯁ ꯃꯌꯥꯝꯁꯤꯅ, ꯁꯦꯂꯦꯕ꯭ꯔꯤꯇꯤ ꯃꯌꯥꯝꯁꯤꯅ, ꯑꯗꯨꯒ ꯇꯣꯉꯥꯟ ꯇꯣꯉꯥꯟꯕ ꯗꯤꯄꯥꯔꯠꯃꯦꯟꯗ ꯂꯩꯕꯤꯔꯤꯕ ꯃꯌꯥꯝꯁꯤꯅ ꯀꯗꯥꯏ ꯐꯥꯎꯕ ꯍꯥꯏꯕ ꯌꯥꯏ ꯍꯥꯏꯕꯗꯨꯗ, ꯑꯗꯣꯝ ꯑꯗꯣꯝꯒꯤ ꯄꯔꯁꯅꯦꯜ ꯑꯣꯏꯕ ꯑꯗꯨꯒꯤ ꯊꯕꯛꯁꯤꯡꯗ ꯀꯔꯤꯃꯠꯇ ꯀꯥꯏꯍꯟꯗꯕꯤꯗ ꯀꯟꯗꯦꯝ ꯇꯧꯕꯗꯤ ꯌꯥꯔꯝꯒꯗ꯭ꯔꯥꯅ ꯈꯜꯂꯤ꯫ ꯀꯣꯜꯀꯇꯥꯗ ꯔꯦꯞ ꯀꯦꯁ ꯆꯠꯊꯈꯤꯕ ꯃꯇꯝꯗ ꯀꯟꯗꯦꯝ ꯇꯧꯕꯒꯤ ꯁ꯭ꯇꯦꯇꯁꯇꯤ ꯂꯣꯏ ꯎꯏꯌꯦꯕ ꯑꯅꯝꯕꯅ꯫ ꯑꯗꯨꯕꯨ ꯃꯅꯤꯄꯨꯔꯁꯤꯗ 16 ꯃꯟꯁ ꯃꯩ ꯆꯥꯛꯂꯛꯑꯕ ꯀꯥꯟꯁꯤꯗꯗꯤ ꯀꯟꯗꯦꯝ ꯇꯧꯕꯒꯤ ꯑꯗꯨꯒꯨꯝꯕ ꯁ꯭ꯇꯦꯇꯁ ꯑꯣꯏꯔꯣ, ꯀꯟꯗꯦꯝ ꯇꯧꯕꯒꯤ ꯋꯥꯔꯗꯁ ꯑꯣꯏꯔꯣ, ꯇ꯭ꯋꯤꯇꯔ ꯍꯦꯟꯗꯜꯗ ꯑꯣꯏꯔꯣ, ꯐꯦꯁꯕꯨꯛ ꯄꯦꯖꯇ ꯑꯣꯏꯔꯣ, ꯏꯟꯁꯇꯥꯒ꯭ꯔꯥꯝꯗ ꯑꯣꯏꯔꯣ, ꯃꯁꯤ ꯇꯧꯕꯒꯤ ꯆꯥꯡꯁꯤ ꯌꯥꯝ ꯋꯥꯠꯄ꯭ꯔꯅ ꯈꯟꯖꯩ꯫ ꯑꯗꯨꯒ ꯇꯣꯉꯥꯟ ꯇꯣꯉꯥꯟꯕ ꯑꯗꯨꯒꯨꯝꯕ ꯑꯇꯣꯞꯄ ꯀꯝꯃ꯭ꯌꯨꯅꯤꯇꯤꯁꯤꯡꯅ ꯇꯧꯕ ꯑꯦꯅꯤ ꯊꯕꯛ ꯊꯧꯔꯝꯁꯤꯡꯗ ꯃꯈꯣꯏꯗꯤ ꯍꯥꯟꯅꯅ ꯁꯣꯁꯤꯌꯦꯜ ꯃꯤꯗꯤꯌꯥꯗ ꯍꯥꯟꯅ ꯆꯥꯏꯅꯕ ꯍꯥꯟꯅ ꯍꯣꯠꯅꯩ꯫ ꯑꯗꯨꯅ ꯂꯥꯁꯇ ꯈ꯭ꯋꯥꯏꯗꯒꯤ ꯃꯔꯨ ꯑꯣꯏꯅ ꯏꯆꯨꯝ ꯆꯨꯝꯅ ꯑꯗꯨꯝ ꯂꯥꯟꯕ ꯇꯥꯍꯧꯕ ꯀꯝꯃ꯭ꯌꯨꯅꯤꯇꯤ ꯑꯣꯏꯔꯒ ꯂꯩꯍꯧꯒꯗ꯭ꯔꯥ, ꯅꯠꯇ꯭ꯔꯒ ꯀꯔꯤꯅꯣ ꯑꯩꯈꯣꯏꯅ ꯑꯣꯏꯍꯧꯒꯗꯣꯏꯁꯦ ꯍꯥꯏꯕꯒꯤ ꯁꯤꯒꯨꯝꯕ ꯃꯤꯄꯥꯏꯕ ꯑꯃ ꯄꯣꯛꯂꯛꯑꯦ꯫ ꯑꯗꯨꯅ ꯑꯩꯈꯣꯏꯒꯤ ꯁꯥꯏꯠꯇꯒꯤ ꯍꯥꯏꯖꯅꯤꯡꯕꯗꯤ, ꯍꯦꯛ ꯌꯥꯔꯤꯕ ꯃꯈꯩ ꯃꯅꯤꯄꯨꯔꯗ ꯊꯣꯛꯏꯕ, ꯃꯅꯤꯄꯨꯔꯗ ꯆꯥꯛꯏꯕ ꯃꯩꯁꯦ ꯃꯁꯤ ꯂꯥꯜꯂꯤ, ꯖꯁꯇꯤꯁ ꯅꯠꯇꯦ, ꯄꯤꯁꯁꯦ ꯃꯅꯤꯄꯨꯔꯗ ꯄꯨꯔꯛꯀꯗꯧꯅꯤ, ꯁꯣꯂꯨꯁꯟ ꯑꯃ ꯄꯨꯔꯛꯀꯗꯧꯅꯤ ꯍꯥꯏꯕꯒꯤ ꯑꯗꯨꯒꯨꯝꯕ ꯋꯥꯔꯣꯜ ꯀꯌꯥ ꯑꯃ ꯏꯔꯒ, ꯃꯇꯦꯛ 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 ꯏꯔꯀꯥꯟꯗ ꯑꯩꯈꯣꯏꯒꯤ ꯊꯣꯛꯏꯕ ꯊꯧꯗꯣꯛꯁꯦ ꯃꯁꯤ ꯇ꯭ꯔꯦꯟꯗꯤꯡ ꯑꯣꯏꯍꯟꯕ ꯑꯃ ꯆꯪꯉꯦꯕ꯫ ꯇ꯭ꯔꯦꯟꯗꯤꯡ ꯑꯣꯏꯍꯟꯗ꯭ꯔꯒꯗꯤ ꯈꯪꯗ꯭ꯔꯦ꯫ ꯈꯪꯅ ꯈꯪꯅ ꯈꯪꯁꯤꯟꯅꯗꯕ ꯃꯁꯤ ꯃꯌꯥꯝꯁꯤꯅ ꯑꯃꯨꯛꯀ ꯍꯦꯟꯅ ꯀꯩꯗꯧꯒꯦ ꯍꯥꯏ ꯀꯥꯟꯗ ꯑꯩꯈꯣꯏꯗ ꯄ꯭ꯔꯣꯛ ꯄ꯭ꯔꯣꯛ ꯆꯥꯛꯄ, ꯄ꯭ꯔꯖꯥꯁꯤꯡꯗ ꯄ꯭ꯔꯣꯛ ꯄ꯭ꯔꯣꯛ ꯆꯥꯛꯄ, ꯑꯗꯒꯤ ꯃꯍꯩꯔꯣꯏꯁꯤꯡꯗ ꯄ꯭ꯔꯣꯛ ꯄ꯭ꯔꯣꯛ ꯆꯥꯛꯄ, ꯃꯍꯩꯔꯣꯏꯁꯤꯡꯅ ꯈꯥꯡꯕ ꯉꯝꯃꯛꯇꯗꯅ ꯊꯣꯛꯂꯛꯏꯅꯤ ꯂꯝꯖꯥꯎ ꯁꯣꯔꯣꯛꯇ꯫ ꯃꯍꯩꯔꯣꯏꯁꯤꯡꯅ ꯃꯁꯥꯒꯤ ꯂꯥꯏꯔꯤꯛ ꯇꯝꯃꯒ ꯃꯁꯥꯒꯤ ꯂꯩꯖꯒꯗꯕ ꯑꯗꯨꯁꯤꯡꯗꯣ ꯃꯗꯨ ꯄꯨꯝꯅꯃꯛ ꯀꯥꯎꯊꯣꯛꯑꯒ ꯈ꯭ꯋꯥꯏꯔꯝꯕꯟ ꯀꯩꯊꯦꯜꯗ ꯑꯍꯤꯡ ꯂꯦꯛꯈꯠꯂꯛꯑꯕꯅꯤ꯫ ꯁꯤ ꯀꯗꯥꯏ ꯐꯥꯎꯕ ꯃꯁꯤꯒꯤ ꯆꯩꯊꯦꯡꯁꯦ, ꯃꯅꯤꯄꯨꯔꯗ ꯆꯥꯛꯏꯕ ꯃꯩꯁꯤꯒꯤ ꯆꯩꯊꯦꯡꯁꯦ ꯀꯗꯥꯏ ꯐꯥꯎꯕ ꯐꯪꯉꯦꯁꯦ ꯃꯌꯥꯝꯅ ꯍꯦꯟꯅ ꯈꯪꯕꯤꯔꯕ ꯋꯥꯐꯝ ꯉꯥꯛꯇꯅꯤ꯫ ꯑꯩꯈꯣꯏꯒꯤ ꯏꯆꯝ ꯆꯝꯕ ꯔꯤꯀ꯭ꯋꯦꯁ ꯑꯃ ꯂꯥꯁꯇ ꯍꯥꯏꯖꯅꯤꯡꯉꯤꯁꯦ ꯀꯔꯤꯅꯣ ꯍꯥꯏ ꯀꯥꯟꯗ, ꯄꯨꯝꯅꯃꯛ ꯁꯨꯞꯆꯤꯟꯖꯔꯒ ꯃꯌꯥꯝꯅ ꯍꯦꯟꯅ ꯈꯪꯕꯤꯔꯕ ꯉꯥꯛꯇꯅꯤ, ꯃꯌꯥꯝꯅ ꯍꯦꯟꯅ ꯍꯣꯠꯅꯕꯤꯔꯤꯕ ꯉꯥꯛꯇꯅꯤ꯫ ꯁꯥꯏꯠ ꯈꯨꯗꯤꯡꯃꯛꯇꯒꯤ ꯍꯦꯟꯅ ꯍꯣꯠꯅꯔꯤꯁꯤꯗꯤ ꯇꯣꯉꯥꯟ ꯇꯣꯉꯥꯟꯕ ꯌꯨꯠꯁꯤꯡꯅ, ꯑꯗꯒꯤ ꯚꯤꯂꯦꯖ ꯚꯣꯂꯨꯟꯇꯤꯌꯔꯁꯤꯡꯅ, ꯇꯣꯉꯥꯟ ꯇꯣꯉꯥꯟꯕ ꯑꯣꯔꯒꯅꯥꯏꯖꯦꯁꯟꯁꯤꯡꯅ ꯍꯣꯠꯅꯔꯤꯕ ꯃꯌꯥꯝꯁꯤꯗꯤ, ꯃꯁꯤꯗꯤ ꯑꯩꯈꯣꯏꯅ ꯁꯤꯡꯊꯥꯕꯒꯤ ꯂꯣꯏꯕ ꯅꯥꯏꯔꯔꯣꯏ꯫ ꯑꯗꯨꯕꯨ ꯃꯤꯆꯝ ꯄ꯭ꯔꯖꯥ ꯑꯃ ꯑꯣꯏꯅ ꯑꯩꯈꯣꯏꯅ ꯀꯔꯤ ꯇꯧꯁꯤꯒꯦ ꯍꯥꯏꯕꯗꯨꯗ ꯀꯔꯤꯅꯣ ꯍꯥꯏ ꯀꯥꯟꯗ, ꯑꯦꯅꯤ ꯁ꯭ꯇꯦꯇꯁꯇ, ꯑꯦꯅꯤ ꯑꯩꯒꯤ ꯏꯟꯁꯇꯥꯒ꯭ꯔꯥꯝꯗ, ꯐꯦꯁꯕꯨꯛ ꯄꯦꯖꯇ, ꯑꯗꯒꯤ ꯑꯩꯒꯤ ꯂꯩꯔꯤꯕ ꯑꯗꯨꯒꯨꯝꯕ ꯑꯦꯅꯤ ꯄ꯭ꯔꯣꯐꯥꯏꯜ, ꯑꯩꯒꯤ ꯍꯦꯛ ꯂꯩꯔꯤꯕ ꯇ꯭ꯋꯤꯇꯔ ꯍꯦꯟꯗꯜꯗ ꯃꯁꯤꯁꯦ, "Manipur is burning, solution ꯑꯃ ꯄꯨꯔꯛꯇꯕ ꯌꯥꯔꯣꯏ, please bring peace in Manipur" ꯍꯥꯏꯔꯤꯕ ꯑꯗꯨꯒꯨꯝꯕ ꯍꯦꯁꯇꯦꯒ ꯑꯣꯏꯔꯣ, ꯅꯠꯇ꯭ꯔꯒ ꯑꯗꯨꯒꯨꯝꯕ ꯇꯣꯄꯤꯛ ꯑꯣꯏꯔꯣ, ꯁꯤ ꯃꯌꯥꯝꯁꯦ ꯊꯥꯒꯠꯄꯅ, ꯃꯁꯤ ꯃꯌꯥꯝꯁꯦ ꯊꯥꯒꯠꯂꯀꯥꯟꯗ ꯑꯗꯨꯒꯨꯝꯕ ꯄ꯭ꯔꯤꯊꯤꯕꯤꯁꯤꯗ ꯏꯟꯗꯤꯌꯥꯒꯤ ꯇꯣꯉꯥꯟ ꯇꯣꯉꯥꯟꯕ ꯃꯦꯟꯂꯦꯟ ꯏꯟꯗꯤꯌꯥꯅ ꯑꯩꯈꯣꯏꯕꯨ ꯎꯁꯟꯅꯗ ꯂꯩꯔꯤꯕ ꯇꯣꯉꯥꯟ ꯇꯣꯉꯥꯟꯕ ꯃꯤꯗꯤꯌꯥ ꯈꯔ ꯑꯃꯗꯤ ꯑꯗꯨꯝ ꯇꯧꯔꯤ, ꯀꯕꯔ ꯀꯌꯥ ꯑꯃ ꯇꯧꯕꯤ꯫ ꯑꯗꯨꯕꯨ ꯃꯤꯗꯤꯌꯥ ꯈꯛꯇꯪꯅ ꯀꯕꯔ ꯇꯧꯔꯒ ꯌꯥꯔꯛꯇꯕꯅꯤꯅ, ꯑꯗꯨꯒꯨꯝꯕ ꯃꯤꯆꯝ ꯄ꯭ꯔꯖꯥ ꯀꯌꯥꯗꯨꯅ 1.4 ꯕꯤꯂꯤꯌꯟ ꯄꯤꯄꯜꯅꯤ꯫ ꯁꯤ ꯃꯌꯥꯝꯁꯤꯅ ꯉꯥꯡꯉꯛꯄ ꯇꯥꯔꯒꯗꯤ, ꯁꯤ ꯃꯌꯥꯝꯁꯤꯒꯤ ꯃꯅꯨꯡꯗ ꯀꯔꯣꯔ ꯈꯔ ꯈꯛꯇꯪꯅ, ꯀꯔꯣꯔ 2ꯅ, 3ꯅ, ꯀꯔꯣꯔ 5ꯅ ꯉꯥꯡꯕꯤꯔꯛꯄ ꯃꯇꯝꯗ ꯑꯗꯨꯝ ꯁꯤꯌꯣꯔ ꯑꯣꯏꯅ ꯑꯗꯨꯝ ꯇꯣꯄꯤꯛꯇꯣ ꯍꯣꯠ ꯑꯣꯏꯔꯗꯧꯕꯅꯦꯕ꯫ ꯑꯗꯨ ꯇꯥꯔꯒꯗꯤ ꯃꯁꯤ ꯉꯥꯡꯍꯟꯅꯕꯒꯤꯗꯃꯛꯇ ꯑꯩꯈꯣꯏꯅ, ꯑꯩꯈꯣꯏ ꯃꯅꯤꯄꯨꯔꯤ ꯑꯃ ꯑꯣꯏꯅ ꯃꯁꯤꯃꯗꯤ ꯇꯧꯐꯝ ꯊꯣꯛꯄ꯭ꯔꯅ ꯈꯟꯖꯩ꯫ ꯑꯩꯅ ꯍꯥꯏꯖꯔꯤꯁꯦ ꯍꯩꯁꯤꯡ ꯁꯥꯔꯒ ꯍꯥꯏꯕꯁꯨ ꯅꯠꯇꯦ꯫ ꯃꯁꯤ ꯇꯧꯕꯗ ꯀꯥꯟꯅꯒꯗ꯭ꯔꯥ, ꯃꯁꯤ ꯇꯉꯥꯏ ꯐꯗꯕ꯭ꯔꯥꯅ ꯑꯩ ꯁꯤꯌꯔ ꯇꯧꯖꯕꯅꯤ, ꯍꯥꯏꯖꯕꯅꯤ꯫ ꯑꯗꯨꯒ ꯑꯩꯅ ꯍꯥꯏꯕ ꯃꯇꯝꯗ ꯀꯔꯤꯒꯨꯝꯕ ꯑꯍꯦꯟꯕ ꯋꯥꯍꯩ ꯍꯥꯏꯈꯤꯕ ꯇꯥꯔꯒꯁꯨ ꯃꯌꯥꯝꯅ ꯅꯆꯥꯅꯤ ꯅꯅꯥꯎꯅꯤ ꯈꯟꯕꯤꯔꯒ ꯉꯥꯛꯄꯤꯒꯅꯤ꯫ ꯃꯊꯪꯒꯤ ꯚꯤꯗꯤꯑꯣꯗ ꯑꯃꯨꯛ ꯊꯦꯡꯅꯁꯤ꯫ ꯃꯌꯥꯝ ꯄꯨꯝꯅꯃꯛꯄꯨ ꯑꯔꯣꯏꯕꯗ ꯁꯟꯇꯣꯁ ꯁꯔꯃꯅ ꯈꯨꯔꯨꯝꯖꯔꯤ꯫